As planned earlier, leaders of Arambai Tenggol are set to hold meeting today at the historic Kangla Fort at 11 a.m. Arambai Tenggol, in an earlier message, had appealed all Meitei MLAs and ministers, including Chief Minister N. Biren, to attend the meeting to find an ultimate solution for the 9-month-long crisis in the state, which has witnessed several innocent deaths, besides gutting down of several houses worth crores of rupees. The meeting, which has already commenced, is not being attended by Chief Minister N. Biren, despite call and invitation extended by Arambai Tenggol. Thousands of members of Arambai Tenggol today marched from different directions approaching towards Kangla Fort for participation in today's meeting. Many womenfolk and general public were seen showering blessings and raising slogans in praise of Arambai Tenggol and for motherland Manipur. In response to the call for today's meeting, a never-like-before security arrangement was seen in and around Kangla gates with deployment of central and state security forces. Further, weaponries and ammunitions of war-like were seen stationed before Kangla gates. Here is the report from our LATV reporters who are stationed at various places across valleys, reporting to our LATV editor. ꯍꯥꯏꯇꯥꯔꯦ꯫ ꯍꯧꯖꯤꯛ ꯃꯌꯥꯝ ꯎꯅꯗꯣꯏꯁꯦ ꯁꯤꯁꯤꯗ ꯏꯃꯥ ꯍꯣꯏꯅ ꯀꯩ ꯊꯥꯖꯕ? ꯑꯔꯥꯝꯕꯥꯏ ꯇꯦꯡꯒꯣꯜꯅ! ꯁꯥꯔ, ꯑꯩꯅ ꯍꯧꯖꯤꯛ ꯂꯩꯖꯔꯤꯕ ꯃꯐꯝ ꯑꯁꯦ ꯑꯩꯈꯣꯏ ꯈꯨꯔꯥꯏ ꯂꯝꯂꯣꯡ ꯕꯖꯥꯔꯃꯛꯇꯗꯅꯤ꯫ ꯃꯣꯏꯔꯥꯡ ꯀꯝꯄꯨꯔꯣꯝꯗꯒꯤ ꯂꯥꯛꯁꯤꯜꯂꯛꯄ ꯁꯥꯕꯨꯡꯈꯣꯛ, ꯂꯝꯂꯥꯏ ꯑꯃꯗꯤ ꯈꯨꯔꯥꯏꯔꯣꯝꯗ ꯂꯩꯔꯤꯕ ꯃꯥꯏꯀꯩ ꯑꯗꯣꯝꯗꯒꯤ ꯂꯩꯔꯤꯕ ꯏꯃꯥ ꯏꯕꯦꯜ ꯃꯌꯥꯝꯁꯤꯡ ꯄꯨꯂꯞ ꯄꯨꯟꯁꯤꯟꯗꯨꯅ ꯂꯩꯔꯤ꯫ ꯉꯥꯏꯍꯥꯛꯀꯤ ꯃꯃꯥꯡꯗ ꯏꯃꯥ ꯏꯕꯦꯜꯁꯤꯡꯁꯤ ꯂꯩꯔꯝꯕꯅꯤ, ꯑꯗꯨꯕꯨ ꯍꯧꯖꯤꯛ ꯍꯧꯖꯤꯛ AR ꯂꯥꯛꯑꯦ ꯍꯥꯏꯕ ꯄꯥꯎ ꯇꯥꯕꯗꯒꯤ ꯏꯃꯥ ꯏꯕꯦꯜꯁꯤꯡ ꯑꯗꯨ ARꯗꯨ ꯊꯤꯡꯅꯕꯒꯤꯗꯃꯛꯇ ꯃꯌꯥꯝ ꯄꯨꯟꯅ ꯆꯪꯁꯤꯟꯕꯒꯤ ꯃꯃꯤ ꯑꯗꯨꯅꯤ ꯑꯩꯈꯣꯏꯅ ꯍꯧꯖꯤꯛ ꯇꯥꯔꯤꯕꯁꯤ꯫ ꯑꯗꯨꯒ ꯃꯔꯨꯑꯣꯏꯅ ꯑꯩꯈꯣꯏ ꯃꯤꯅꯤꯁꯇꯔ, MLAꯁꯤꯡꯒ ꯑꯔꯥꯝꯕꯥꯏ ꯇꯦꯡꯒꯣꯜꯒ ꯏꯆꯝ ꯆꯝꯕ ꯋꯥꯔꯤ ꯁꯥꯟꯅꯁꯦ ꯍꯥꯏꯈꯤꯕ ꯋꯥꯐꯝ ꯑꯗꯨꯒꯤ ꯃꯇꯨꯡ ꯏꯟꯅ ꯑꯩꯈꯣꯏ ꯃꯀꯣꯛ ꯊꯣꯡꯕ ꯀꯃꯥꯟꯗꯔ ꯑꯃ ꯃꯤꯑꯣꯏ 100ꯈꯛ ꯆꯪꯁꯤꯟꯈꯤꯕꯒꯤ ꯄꯥꯎ ꯑꯗꯨ ꯐꯪꯉꯤ꯫ ꯑꯃꯗꯤ ꯑꯁꯤ ꯈꯨꯔꯥꯏ ꯂꯝꯂꯣꯡ ꯕꯖꯥꯔꯗꯒꯤ ꯍꯦꯟꯅ ꯑꯇꯣꯞꯄ ꯆꯪꯕꯗꯤ ꯐꯪꯍꯟꯈꯤꯗꯦ꯫ ꯑꯗꯨꯕꯨ ꯃꯅꯥꯛ ꯑꯁꯤꯗ ꯂꯩꯔꯤꯕ ꯑꯩꯈꯣꯏ ꯏꯃꯥ ꯏꯕꯦꯜꯁꯤꯡꯗꯒꯤ ꯉꯁꯤꯒꯤ ꯑꯣꯏꯔꯤꯕ ꯐꯤꯕꯝ ꯑꯃꯗꯤ ꯁꯦꯀ꯭ꯌꯨꯔꯤꯇꯤ ꯐꯣꯔꯁꯦꯁꯁꯤꯡꯒꯤ, ꯁꯦꯟꯇ꯭ꯔꯦꯜ ꯐꯣꯔꯁꯦꯁꯁꯤꯡꯅ ꯂꯩꯔꯤꯕ ꯐꯤꯕꯝꯁꯤꯒꯤ ꯃꯇꯥꯡꯗ ꯑꯩꯈꯣꯏ ꯏꯃꯥ ꯑꯃꯗꯒꯤ ꯄꯥꯎꯗꯝ ꯇꯥꯃꯤꯟꯅꯁꯤ꯫ ꯉꯁꯤꯒꯤ ꯑꯣꯏꯔꯤꯕ ꯐꯤꯕꯝꯁꯦ, ꯍꯥꯏꯗꯤ ꯑꯩꯈꯣꯏ ꯉꯁꯤꯁꯦ ꯁꯨꯃꯥꯏꯅ ꯑꯔꯥꯝꯕꯥꯏ ꯇꯦꯡꯒꯣꯜꯒꯗꯤ ꯑꯩꯈꯣꯏꯒꯤ ꯃꯤꯅꯤꯁꯇꯔ, MLAꯁꯤꯡꯒ ꯋꯥꯔꯤ ꯁꯥꯟꯅꯁꯦ ꯍꯥꯏꯕꯒꯤ ꯄꯥꯎꯗꯝ ꯊꯝꯕꯤꯈ꯭ꯔꯦꯕ꯫ ꯃꯁꯤꯒꯤ ꯃꯊꯛꯇ ꯉꯔꯥꯡꯗꯒꯤ ꯍꯧꯅ ꯑꯩꯈꯣꯏ ꯀꯪꯂꯥꯗꯒꯤ ꯁꯦꯟꯇ꯭ꯔꯦꯜ ꯐꯣꯔꯁ ꯊꯝꯖꯤꯜꯂꯒ ꯈꯨꯠꯁꯨ ꯈꯨꯠꯂꯥꯏ, ꯃꯇꯤꯛ ꯆꯥꯕ ꯈꯨꯠꯁꯨ ꯈꯨꯠꯂꯥꯏ ꯀꯌꯥ ꯑꯃ ꯊꯝꯖꯤꯜꯂꯒ ꯊꯝꯕꯁꯨ ꯏꯃꯥ ꯍꯣꯏ ꯎꯕꯤꯔꯝꯃꯅꯤ, ꯊꯦꯡꯅꯖꯔꯝꯃꯅꯤ꯫ ꯑꯗꯣ ꯃꯁꯤꯒꯤ ꯃꯇꯥꯡꯁꯦ ꯏꯃꯥꯒꯤ ꯋꯥꯈꯜꯂꯣꯟꯗ ꯀꯔꯤ ꯂꯩꯕꯤ? ꯉꯁꯤꯒꯤ ꯋꯥꯔꯤꯁꯦ ꯁꯥꯟꯅꯒꯗꯧꯔꯤꯕ꯭ꯔꯥ ꯅꯠꯇ꯭ꯔꯒ ꯁꯥꯟꯅꯔꯣꯏꯗꯧꯔꯤꯕ꯭ꯔꯥ ꯍꯥꯏꯕꯗꯨ ꯑꯩꯈꯣꯏ ꯅꯥꯀꯟ ꯑꯃꯔꯣꯝꯗ ꯑꯩꯈꯣꯏ ꯇꯥꯖꯕꯗꯤ ꯆꯤꯐ ꯃꯤꯅꯤꯁꯇꯔ ꯌꯥꯎꯔꯣꯏ ꯍꯥꯏꯕꯒꯤ ꯄꯥꯎꯁꯨ ꯐꯪꯕꯤꯀꯣ꯫ ꯍꯣꯏ, ꯑꯗꯨꯅꯦ, ꯑꯩꯈꯣꯏꯁꯨ ꯑꯗꯨ ꯌꯥꯎꯔꯣꯏ ꯍꯥꯏꯕ ꯑꯣꯏꯔꯒꯗꯤ ꯑꯩꯈꯣꯏꯁꯨ ꯍꯧꯖꯤꯛ ꯑꯩꯈꯣꯏ ꯍꯥꯏꯅ ꯍꯧꯖꯤꯛ ꯆꯤꯐ ꯃꯤꯅꯤꯁꯇꯔ ꯃꯌꯨꯝꯗ ꯑꯩꯈꯣꯏ ꯃꯌꯥꯝ, ꯅꯨꯄꯤ ꯃꯌꯥꯝ ꯆꯠꯁꯦ ꯁꯤꯅꯤ꯫ ꯑꯗꯨꯅ ꯏꯔꯥꯡ ꯑꯁꯨꯛ ꯆꯥꯎꯕ ꯏꯔꯥꯡ ꯊꯣꯛꯑꯀꯥꯟꯁꯤꯗ ꯃꯥꯅ ꯑꯗꯨ ꯀꯩꯗꯧꯕꯩ ꯌꯥꯎꯔꯣꯏꯗꯣꯏꯅꯣ? ꯑꯗꯨ ꯃꯔꯝꯗꯣ ꯑꯗꯨ ꯅꯨꯡꯉꯥꯏꯇꯦ꯫ ꯑꯩꯈꯣꯏꯁꯨ ꯑꯗꯨꯒꯤ ꯃꯌꯥꯝ ꯍꯧꯗꯅ ꯍꯧꯖꯤꯛ ꯇꯧꯔꯤꯁꯤꯅꯤ꯫ ꯉꯁꯤꯁꯦ ꯑꯩꯈꯣꯏꯒꯤ ꯃꯇꯝ ꯁꯥꯡꯅꯗꯒꯤ ꯑꯩꯈꯣꯏꯅ ꯂꯩꯕꯥꯛꯀꯤ ꯑꯣꯏꯔꯤꯕ ꯐꯤꯕꯝꯁꯤꯗ ꯑꯩꯈꯣꯏ ꯀꯪꯂꯩꯆꯥ ꯂꯩꯕꯤꯔꯤꯕ ꯃꯌꯥꯝꯁꯤꯅ ꯌꯥꯝꯅ ꯋꯥꯅ ꯍꯣꯠꯅ ꯇꯥꯔꯒꯁꯨ ꯑꯩꯈꯣꯏꯒꯤ ꯐꯪꯐꯝ ꯊꯣꯛꯄ ꯄꯥꯟꯗꯝꯗꯨ ꯐꯪꯅꯕ ꯍꯣꯠꯅꯕ ꯃꯇꯝꯗ ꯑꯩꯈꯣꯏꯁꯦ ꯑꯃꯒ ꯑꯃꯒ ꯃꯇꯝ ꯀꯨꯏꯅꯗꯒꯤ ꯆꯨꯡꯁꯤꯟꯅꯗꯕꯒꯨꯝ ꯂꯩꯔꯝꯕꯗꯨ ꯉꯁꯤꯗꯒꯤꯗꯤ ꯑꯩꯈꯣꯏ ꯏꯃꯥ ꯂꯩꯕꯥꯛ ꯃꯅꯤꯄꯨꯔꯗ ꯂꯩꯃꯤꯟꯅꯔꯤꯕ ꯑꯩꯈꯣꯏꯒꯤ ꯃꯤꯇꯩ ꯐꯨꯔꯨꯞꯁꯦ ꯃꯌꯥꯝꯅ ꯄꯨꯟꯗꯦ ꯍꯥꯏꯕꯗꯣ ꯑꯩꯈꯣꯏ ꯄꯨꯜꯂꯦ ꯍꯥꯏꯕꯗꯨꯅꯤ ꯉꯁꯤ ꯑꯩꯈꯣꯏꯅ ꯃꯌꯥꯝꯗ ꯇꯥꯛꯆꯔꯤꯕ꯫ ꯑꯗꯨꯒ ꯑꯩꯈꯣꯏꯅ MLA ꯃꯤꯅꯤꯁꯇꯔꯁꯤꯡ ꯌꯥꯎꯅ ꯑꯩꯈꯣꯏ ꯀꯪꯂꯥꯗ ꯑꯄꯨꯟꯕ ATꯒꯤ ꯑꯣꯏꯕ ꯏꯆꯤꯟ ꯏꯅꯥꯎꯁꯤꯡꯒ ꯑꯩꯈꯣꯏꯅ ꯊꯥꯡꯒꯠꯆꯕ ꯄ꯭ꯔꯣꯄꯣꯖꯦꯜ ꯑꯃꯈꯛ ꯑꯩꯈꯣꯏ NRC ꯆꯠꯅꯍꯟꯕ, ꯑꯗꯒꯤ ꯕꯣꯔꯗꯔ ꯐꯦꯟꯁꯤꯡ ꯇꯧꯍꯟꯕ, ꯑꯗꯒꯤ ꯑꯩꯈꯣꯏꯒꯤ ꯑꯁꯥꯝ ꯔꯥꯏꯐꯜ ꯂꯩꯔꯤꯕꯁꯤꯡꯁꯦ ꯁꯤꯒꯤ ꯃꯍꯨꯠꯇ ꯑꯇꯣꯞꯄ ꯁꯦꯟꯇ꯭ꯔꯦꯜ ꯐꯣꯔꯁꯁꯤꯡ ꯃꯍꯨꯠ ꯁꯤꯟꯕꯤꯅꯕ, ꯁꯤꯒꯨꯝꯕꯁꯤꯡ ꯃꯌꯥꯝꯁꯦ ꯑꯩꯈꯣꯏꯅ ꯑꯩꯈꯣꯏꯒꯤ ꯂꯩꯔꯤꯕ MLA ꯃꯤꯅꯤꯁꯇꯔꯁꯤꯡꯁꯤꯗ ꯑꯩꯈꯣꯏ ꯄꯨꯟꯅ ꯁꯥꯏꯟ ꯇꯧꯃꯤꯟꯅꯔꯕ ꯃꯇꯨꯡꯗ ꯃꯗꯨꯒꯤ ꯄ꯭ꯔꯣꯄꯣꯖꯦꯜꯗꯣ ꯑꯩꯈꯣꯏ ꯊꯥꯡꯒꯠꯃꯤꯟꯅꯅꯕꯒꯤ ꯈꯣꯡꯊꯥꯡꯗꯨꯅꯤ ꯉꯁꯤ ꯂꯧꯖꯔꯤꯁꯦ꯫ ꯑꯗꯣ ꯑꯩꯈꯣꯏꯒꯤ ꯂꯩꯕꯤꯔꯤꯕ ꯀꯪꯂꯩꯄꯥꯛꯁꯤꯗ ꯂꯩꯕꯤꯔꯤꯕ ꯃꯤꯇꯩ ꯈꯨꯗꯤꯡꯃꯛꯅ ꯉꯁꯤꯗꯤ ꯑꯃꯠꯇ ꯑꯣꯏꯅ ꯄꯨꯟꯅ ꯁꯤꯒꯤ ꯁꯛꯇꯝꯁꯤꯗ ꯊꯣꯛꯃꯤꯟꯅꯔꯛꯄꯁꯦ ꯑꯩꯒꯤ ꯑꯣꯏꯕ ꯋꯥꯈꯜꯂꯣꯟꯗ ꯌꯥꯝ ꯅꯨꯡꯉꯥꯏꯖꯩ꯫ ꯃꯤꯌꯥꯝꯒꯤ ꯑꯣꯏꯕꯁꯨ ꯈ꯭ꯋꯥꯏꯗꯒꯤ ꯅꯨꯡꯉꯥꯏꯕ ꯃꯤꯀꯨꯞꯇꯨ ꯑꯣꯏꯔꯝꯒꯅꯤ ꯍꯥꯏꯅ ꯈꯟꯖꯕ ꯂꯣꯏꯅꯅ ꯑꯩꯈꯣꯏ ꯑꯃꯠꯇ ꯑꯣꯏꯅ ꯄꯨꯟꯅ ꯆꯠꯃꯤꯟꯅꯁꯤ, ꯈꯨꯗꯤꯡꯃꯛꯄꯨ ꯃꯥꯏꯊꯤꯕ ꯄꯤꯃꯤꯟꯅꯁꯤ ꯍꯥꯏꯕ ꯋꯥꯐꯝꯁꯤ ꯑꯩꯒꯤ ꯃꯥꯏꯀꯩꯗꯒꯤ ꯊꯝꯖꯒꯦ꯫ ꯉꯁꯤꯒꯤ ꯄꯨꯟꯕꯁꯤꯗ ꯃꯔꯨꯑꯣꯏꯅ ꯃꯌꯥꯝꯅ ꯇꯦꯡꯒꯣꯜꯅ ꯑꯔꯥꯝꯕꯥꯏꯅ ꯄꯥꯝꯕ ꯆꯤꯐ ꯃꯤꯅꯤꯁꯇꯔ ꯌꯥꯎꯕꯁꯤ ꯌꯥꯎꯈꯤꯗꯕꯁꯤꯒꯤ ꯃꯇꯥꯡꯗꯗꯤ ꯏꯁꯥꯒꯤ ꯑꯣꯏꯕ ꯃꯣꯠ ꯀꯔꯤ ꯂꯩ? ꯑꯗꯨꯒꯤ ꯃꯇꯥꯡꯗꯗꯤ ꯑꯩ ꯊꯣꯏꯗꯣꯛꯅ ꯐꯣꯡꯗꯣꯛꯆꯔꯔꯣꯏꯒꯦ꯫ ꯁꯤꯒꯤ ꯂꯩꯕꯥꯛꯀꯤ CM ꯑꯃ ꯑꯣꯏꯅ ꯂꯩꯕꯅꯤꯅ ꯑꯗꯨꯒꯤ ꯈꯤꯇꯪ ꯑꯇꯣꯞꯄ ꯈꯤꯇꯪ ꯄ꯭ꯔꯣꯕ꯭ꯂꯦꯝ ꯂꯩꯔꯦ꯫ ꯁꯤꯒꯤ ꯃꯇꯥꯡꯗꯗꯤ ꯑꯩꯅ ꯃꯗꯨ ꯐꯣꯡꯗꯣꯛꯆꯔꯔꯣꯏꯒꯦ꯫ ꯉꯁꯤ ꯇꯤꯟꯈꯤꯕ ꯃꯣꯏ ꯀꯦꯕꯤꯅꯦꯠ ꯃꯤꯅꯤꯁꯇꯔ, MLAꯁꯤꯡꯅ ꯑꯩꯈꯣꯏ ꯑꯔꯥꯝꯕꯥꯏꯅ ꯊꯝꯃꯤꯕ ꯋꯥꯐꯝꯁꯤꯡꯗꯨ ꯃꯈꯣꯏꯅ 100ꯗ 100 ꯑꯗꯨꯝ ꯁꯄꯣꯔꯠ ꯇꯧꯕꯒꯤ ꯃꯑꯣꯡ ꯂꯩꯕ꯭ꯔꯥ, ꯅꯠꯇ꯭ꯔꯒꯅ ꯃꯁꯤꯒꯤ ꯃꯇꯥꯡꯁꯤ ꯃꯈꯣꯏꯒꯤ ꯇꯣꯉꯥꯟ ꯇꯣꯉꯥꯟꯕ ꯃꯣꯠꯁꯤꯡ ꯊꯝꯕꯤꯔꯛꯄꯒ ꯌꯥꯎꯕ꯭ꯔꯥ ꯍꯥꯏꯕꯗꯨ ꯊꯝꯕꯤꯌꯨ꯫ ꯑꯗꯨꯝ ꯁꯄꯣꯔꯠ ꯇꯧꯋꯦ ꯍꯥꯏꯕꯒꯤ ꯑꯩꯈꯣꯏꯅ ꯊꯥꯡꯂꯤꯕ ꯈꯣꯡꯊꯥꯡꯁꯤ ꯃꯤꯌꯥꯝꯒꯤ ꯑꯣꯏꯕ ꯑꯐꯕ ꯈꯣꯡꯊꯥꯡꯅꯤꯅ ꯃꯁꯤꯗ ꯑꯀꯥꯏꯕ ꯀꯅꯥꯗꯁꯨ ꯑꯇꯩ ꯂꯩꯃꯤꯟꯅꯔꯤꯕ ꯏꯆꯤꯜ ꯏꯅꯥꯎꯁꯤꯡꯒꯤ ꯐꯨꯔꯨꯞꯇ ꯑꯀꯥꯏꯕ ꯍꯥꯏꯕꯗꯨ ꯑꯣꯏꯗꯕꯅꯤꯅ ꯑꯩꯈꯣꯏ ꯄꯨꯟꯅ ꯑꯃꯠꯇ ꯑꯣꯏꯅ ꯁꯄꯣꯔꯠ ꯇꯧꯃꯤꯟꯅꯩ꯫ ꯑꯩꯈꯣꯏꯒꯤ ꯃꯤꯇꯩꯒꯤ ꯂꯩꯔꯤꯕ MLA ꯃꯤꯅꯤꯁꯇꯔꯁꯤꯡ ꯑꯃꯠꯇ ꯆꯤꯊꯗ꯭ꯔꯦ, ꯂꯣꯏꯅ ꯌꯥꯎꯔꯦ ꯉꯁꯤꯒꯤꯁꯤꯗ꯫ ꯆꯤꯊꯕ ꯀꯅꯥꯝꯇ ꯂꯩꯇ꯭ꯔꯦ꯫ ꯃꯁꯤꯡ 37꯫ ꯑꯣꯄꯣꯖꯤꯁꯟ ꯄꯥꯔꯇꯤꯒ ꯌꯥꯎꯕꯤꯕ꯭ꯔꯥ? ꯂꯣꯏꯅ ꯌꯥꯎꯔꯦ, ꯂꯣꯏ ꯁꯨꯔꯦ꯫ ꯑꯗꯨꯒ ꯂꯥꯟꯁꯤꯗꯤ ꯍꯧꯕꯗꯩꯅ ꯉꯁꯤ ꯐꯥꯎꯗ ꯂꯣꯏ ꯌꯥꯎꯃꯤꯟꯅꯔꯤꯕ ꯏꯆꯤꯜ ꯏꯅꯥꯎ ꯃꯌꯥꯝꯕꯨꯁꯨ ꯏꯄꯣꯛꯅꯣꯡꯅ ꯈꯨꯔꯨꯝꯖꯔꯤ꯫ ꯏꯃꯥ ꯏꯕꯦꯜ ꯑꯃꯗꯤ ꯀꯩꯊꯦꯜ ꯍꯥꯏꯔꯤꯕ ꯏꯃꯥꯕꯨ ꯏꯄꯣꯛꯅꯣꯡꯅ ꯈꯨꯔꯨꯝꯖꯔꯒ, ꯉꯁꯤꯒꯤꯁꯤꯅ ꯑꯩꯈꯣꯏ ꯍꯦꯛꯇ ꯃꯥꯏ ꯄꯥꯛꯑꯕꯅꯤ ꯍꯥꯏꯕꯗꯨ ꯍꯦꯛꯇ ꯑꯩꯈꯣꯏ ꯌꯥꯗꯦ꯫ ꯍꯔꯥꯎꯈꯤꯒꯨꯝꯁꯦ꯫ ꯉꯁꯤꯒꯤꯗ ꯑꯩꯈꯣꯏꯅ ꯎꯠꯂꯤꯁꯦ ꯀꯩꯅꯣ ꯍꯥꯏꯗ, ꯃꯤꯒꯤ MLA 10, minister, MLA minister 10ꯗꯣ ꯆꯞ ꯃꯥꯟꯅꯗ꯭ꯔꯦ ꯏꯃꯥꯅ? ꯃꯥꯟꯅꯗꯕ꯭ꯔꯅꯦ? ꯆꯞ ꯃꯥꯟꯅꯩ꯫ ꯃꯤ ꯈꯠꯅꯕ꯭ꯔꯥ ꯌꯦꯡꯉꯣ꯫ ꯈꯠꯅꯗꯦꯀꯣ? ꯑꯩꯈꯣꯏꯒꯤꯅꯅꯦ, ꯂꯥꯟ ꯍꯧꯕꯗꯩ ꯃꯁꯛ ꯎꯗꯕ ꯂꯩ꯫ ꯂꯩꯇꯕ꯭ꯔꯥ? ꯑꯗꯨ ꯃꯌꯥꯝꯗꯨꯅꯤ ꯉꯁꯤ ꯑꯩꯈꯣꯏ ꯇꯧꯔꯤꯁꯦꯀꯣ꯫ ꯑꯗꯣ ꯉꯁꯤ ꯃꯣꯏ, ꯑꯩꯈꯣꯏꯅ ꯉꯔꯥꯡ ꯄꯣꯏꯟꯠ ꯇꯔꯨꯛ ꯄꯤꯕꯗꯣ, ꯃꯁꯨ ꯂꯧꯊꯣꯛꯄ, ꯑꯗꯩꯗꯤ NRC ꯆꯠꯅꯍꯟꯕ, ꯑꯗꯩ ꯑꯁꯥꯝ ꯔꯥꯏꯐꯜ ꯂꯧꯊꯣꯛꯄ ꯍꯥꯏꯔꯤꯕ ꯃꯌꯥꯝ ꯑꯃ ꯑꯩꯈꯣꯏꯅ ꯄꯣꯏꯟꯠ ꯃꯉꯥ ꯇꯔꯨꯛ, ꯇꯔꯨꯛ ꯑꯣꯏꯔꯝꯒꯅꯤ ꯄꯤꯕꯗꯣ, ꯑꯗꯨꯗꯣ ꯃꯣꯏ ꯂꯣꯏꯅꯃꯛ ꯑꯃꯠꯇ ꯆꯤꯊꯗꯅ ꯉꯁꯤ ꯁꯥꯏꯟ ꯇꯧꯔꯦ꯫ ꯆꯤꯐ ꯃꯤꯅꯤꯁꯇꯔ, ꯑꯣꯅꯔꯦꯕꯜ ꯆꯤꯐ ꯃꯤꯅꯤꯁꯇꯔ ꯃꯁꯥꯃꯛꯁꯨ ꯁꯥꯏꯟ ꯇꯧꯔꯦ꯫ ꯑꯣꯅꯔꯦꯕꯜ ꯆꯤꯐ ꯃꯤꯅꯤꯁꯇꯔ ꯃꯁꯥꯃꯛꯁꯨ ꯁꯥꯏꯟ ꯇꯧꯔꯦꯀꯣ꯫ ꯑꯗꯣ ꯁꯦꯟꯇꯔꯗ ꯃꯣꯏ ꯊꯥꯔꯅꯤ ꯑꯊꯨꯕꯗ꯫ ꯑꯗꯨꯒ ꯅꯍꯥꯟꯒꯤ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯃꯣꯏ ꯑꯥꯗꯩ ꯂꯥꯛꯄ ꯑꯣꯐꯤꯁꯥꯔꯁꯤꯡꯗꯣ, ꯃꯣꯏꯅꯁꯨ ꯌꯥꯝ ꯏꯁꯨꯁꯦ ꯌꯥꯝ ꯗꯤꯁꯀꯁ ꯇꯧꯋꯦ꯫ ꯑꯗꯣ ꯃꯣꯏꯅ ꯁꯨꯒꯤꯁꯦ ꯍꯥꯟꯅ ꯈꯨꯠ ꯊꯥꯒꯅꯤ ꯀꯥꯏꯅꯗꯤ ꯍꯥꯏꯀꯣ꯫ ꯑꯗꯣ ꯌꯦꯡꯁꯤ꯫ ꯑꯗꯨꯒ ꯑꯩꯈꯣꯏꯒꯤꯗꯤ, ꯑꯩꯈꯣꯏꯅ ꯎꯠꯅꯤꯡꯉꯤꯁꯦ, ꯑꯔꯥꯝꯕꯥꯏꯅ ꯉꯁꯤ ꯎꯠꯅꯤꯡꯉꯤꯁꯦ ꯀꯔꯤꯝꯇꯒꯤ ꯅꯠꯇꯦ꯫ ꯃꯈꯣꯏ MLA minister ꯄꯨꯝꯅꯃꯛ, ꯆꯤꯐ ꯃꯤꯅꯤꯁꯇꯔꯁꯨ ꯃꯉꯥꯏꯔꯦ, ꯑꯣꯅꯔꯦꯕꯜ ꯃꯤꯌꯥꯝꯒꯤ ꯃꯈꯥꯗ ꯂꯩꯕꯅꯦ ꯁꯦ ꯃꯣꯏ ꯈꯪꯍꯟꯕꯗꯨꯅꯤ ꯑꯩꯈꯣꯏ ꯄꯥꯝꯃꯤꯁꯦ꯫ ꯃꯣꯏꯅ ꯑꯥꯗ ꯑꯩ ꯗꯦꯜꯂꯤꯗ ꯂꯩ, ꯑꯗꯨꯗ ꯂꯩ, ꯄꯣꯔꯣꯛ ꯂꯣꯠꯄꯗꯣ, ꯃꯁꯤꯗꯗꯤ ꯃꯣꯏ ꯗꯦꯜꯂꯤꯗ ꯆꯠꯄ ꯐꯪ ꯌꯥꯔꯣꯏ꯫ ꯑꯄꯨꯟꯕ ꯂꯩꯕꯥꯛꯀꯤꯗꯃꯛꯇ ꯊꯦꯡꯅꯒꯅꯤ, ꯁꯦꯟꯇꯔꯗ ꯄꯨꯟꯅ ꯊꯦꯡꯅꯒꯅꯤ꯫ ꯁꯦꯟꯇꯔꯗ ꯇꯥꯔꯛꯇ꯭ꯔꯦ, ꯇꯥꯔꯛꯇꯕꯩ ꯊꯕꯛꯇꯣ ꯀꯔꯤꯅꯣ ꯍꯥꯏꯕꯗꯣ ꯃꯌꯥꯝ ꯄꯨꯟꯅ ꯇꯧ ꯇꯥꯕ ꯅꯠꯇ꯭ꯔꯣ? ꯍꯧꯖꯤꯛ ꯍꯧꯖꯤꯛ ꯑꯩꯅ ꯂꯩꯖꯔꯤꯕ ꯃꯐꯝ ꯑꯁꯤ ꯅꯥꯎꯔꯦꯝꯊꯣꯡꯗꯅꯤ꯫ ꯍꯥꯏꯔꯤꯕ ꯅꯥꯎꯔꯦꯝꯊꯣꯡ ꯑꯁꯤꯗ ꯉꯁꯤꯒꯤ ꯑꯔꯥꯝꯕꯥꯏ ꯇꯦꯡꯒꯣꯜ ꯑꯃꯗꯤ CMꯗꯒꯤ ꯌꯥꯎꯔꯒ ꯃꯤꯅꯤꯁꯇꯔ ꯃꯌꯥꯝ ꯑꯃ ꯎꯅꯕꯒꯤ ꯂꯩꯕꯥꯛ ꯑꯁꯤꯗ ꯇꯪꯗꯨ ꯂꯩꯇꯥꯅ ꯂꯩꯔꯤꯕ ꯈꯨꯀꯤꯒ ꯃꯩꯇꯩꯒꯒꯤ ꯂꯥꯟ ꯇꯧꯅꯔꯤꯕ ꯃꯔꯛ ꯑꯁꯤꯗ ꯃꯁꯤꯒꯤ ꯋꯥꯔꯣꯏꯁꯤꯟ ꯑꯃ ꯄꯨꯔꯛꯅꯕꯒꯤꯗꯃꯛꯇ ꯑꯆꯧꯕ ꯃꯤꯐꯝ ꯑꯃ ꯑꯔꯥꯝꯕꯥꯏ ꯇꯦꯡꯒꯣꯜ ꯑꯃꯗꯤ ꯃꯩꯇꯩꯒꯤ ꯑꯩꯈꯣꯏꯒꯤ MLAꯁꯤꯡ, ꯃꯟꯇ꯭ꯔꯤꯁꯤꯡ ꯃꯌꯥꯝ ꯄꯨꯂꯞ ꯄꯨꯜꯂꯒ ꯀꯪꯂꯥꯒꯤ ꯒꯦꯠ ꯃꯅꯥꯛꯇ ꯍꯧꯖꯤꯛ ꯀꯩꯅꯣ ꯇꯧꯅꯦꯅ ꯃꯤꯇꯤꯡ ꯇꯧꯕꯒꯤ ꯑꯔꯦꯞꯄ ꯋꯥꯐꯝ ꯈꯟꯅꯅꯕꯒꯤ ꯀꯩꯅꯣꯁꯦ꯫ ꯃꯗꯨꯗ ꯍꯧꯖꯤꯛ ꯑꯔꯥꯝꯕꯥꯏ ꯇꯦꯡꯒꯣꯜ ꯑꯃꯗꯤ ꯑꯩꯈꯣꯏꯒꯤ ꯑꯅꯤ ꯃꯤꯇꯤꯡ ꯇꯧꯕꯁꯤꯗ ꯑꯩꯈꯣꯏꯒꯤ ꯒꯥꯔꯤ ꯃꯌꯥꯝꯅ ꯆꯪꯊꯣꯛ ꯆꯪꯁꯤꯟ ꯇꯧ ꯂꯩꯔꯒꯗꯤ ꯑꯀꯥꯏꯕ ꯑꯣꯏꯔꯅꯤ ꯍꯥꯏꯗꯨꯅ ꯑꯩꯈꯣꯏꯒꯤ ꯏꯆꯤꯜ ꯏꯅꯥꯎ ꯃꯌꯥꯝꯅ ꯑꯩꯈꯣꯏꯒꯤ ꯆꯪꯍꯟꯗꯅꯕ, ꯑꯩꯈꯣꯏ ꯒꯥꯔꯤ ꯃꯌꯥꯝ ꯆꯪꯗꯅꯕ ꯑꯩꯈꯣꯏ ꯂꯝꯕꯤ ꯊꯤꯡꯕꯒꯤ ꯊꯕꯛꯇꯨꯅꯤ ꯌꯥꯝ ꯀꯟꯅ ꯆꯠꯊꯔꯤꯕꯁꯤ꯫ ꯌꯥꯔꯒꯗꯤ ꯑꯩꯈꯣꯏꯒꯤ ꯏꯆꯤꯜ ꯏꯅꯥꯎꯁꯤꯡꯁꯨ, ꯌꯥꯔꯒꯗꯤ ꯑꯩꯈꯣꯏꯒꯤ ꯂꯝꯕꯤꯗ ꯆꯠꯄꯤꯔꯤꯕ ꯏꯆꯤꯜ ꯏꯅꯥꯎꯁꯤꯡꯁꯨ ꯂꯝꯕꯤ ꯑꯁꯤꯗ ꯆꯪꯁꯤꯟꯕꯤꯔꯅꯨ, ꯑꯇꯣꯞꯄꯗ ꯆꯠꯄꯤꯔꯣ ꯍꯥꯏꯕ ꯄꯣꯠꯇꯨꯅꯤ ꯊꯝꯃꯤꯕꯁꯦ꯫